ꯃꯅꯤꯄꯨꯔ ꯊꯨꯒꯥꯏꯅꯕ ꯍꯣꯠꯅꯕꯗ ꯌꯥꯎꯔꯤꯕ ꯀꯨꯀꯤ MLA 10ꯒꯤ ꯃꯊꯛꯇ ꯑꯦꯛꯁꯟ ꯂꯧꯈꯠꯅꯕ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯐꯝ ꯃꯊꯪ ꯌꯨꯝꯁꯀꯩꯁ ꯅꯨꯃꯤꯠꯇ ꯐꯝꯂꯒꯦ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯏꯃꯥꯒꯤ ꯃꯩꯔꯥꯒꯤ ꯃꯤꯍꯨꯠ ꯀꯥꯡꯕꯨ ꯑꯃꯗ ꯊꯥꯖꯕ ꯄꯤꯔꯛꯈ꯭ꯔꯦ꯫ ꯋꯥꯐꯝ ꯑꯁꯤ ꯏꯃꯥꯒꯤ ꯃꯩꯔꯥꯒꯤ ꯀꯟꯚꯤꯅꯔ Th ꯁꯨꯖꯥꯇꯥꯅ ꯂꯨꯆꯤꯡꯕ ꯂꯨꯞ ꯑꯁꯤꯒꯤ ꯃꯤꯍꯨꯠ ꯀꯥꯡꯕꯨ ꯑꯃꯅ ꯉꯁꯤ ꯑꯦꯁꯦꯝꯕ꯭ꯂꯤꯗ ꯁ꯭ꯄꯤꯀꯔ ꯊꯣꯛꯆꯣꯝ ꯁꯇ꯭ꯌꯕ꯭ꯔꯇ ꯑꯃꯗꯤ ꯑꯣꯐꯤꯁꯤꯌꯦꯜꯁꯤꯡ ꯌꯥꯎꯅ ꯎꯅꯗꯨꯅ ꯋꯥꯔꯤ ꯁꯥꯟꯅꯕꯗ ꯁ꯭ꯄꯤꯀꯔꯅ ꯐꯣꯡꯗꯣꯔꯛꯈꯤꯕꯅꯤ꯫ ꯏꯃꯥꯒꯤ ꯃꯩꯔꯥꯒꯤ ꯃꯤꯍꯨꯠ ꯀꯥꯡꯕꯨ ꯑꯗꯨꯅ ꯀꯨꯀꯤ MLA 10ꯒꯤ ꯃꯊꯛꯇ ꯂꯣꯒꯤ ꯃꯇꯨꯡ ꯏꯟꯅ ꯂꯧꯈꯠꯐꯝ ꯊꯣꯛꯄ ꯊꯕꯛꯁꯤꯡ ꯂꯧꯈꯠꯅꯕ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯐꯝ ꯑꯊꯨꯕꯗ ꯐꯝꯅꯕ ꯇꯛꯁꯤꯟꯈꯤ꯫ ꯑꯦꯁꯦꯝꯕ꯭ꯂꯤꯒꯤ ꯃꯥꯏꯀꯩꯗꯒꯤꯁꯨ ꯍꯤꯔꯝ ꯑꯁꯤꯒꯤ ꯃꯇꯥꯡꯗ ꯄ꯭ꯔꯣꯁꯤꯗꯤꯡꯁ ꯇꯧꯗꯨꯅ ꯂꯩꯔꯦ ꯍꯥꯏꯕ ꯋꯥꯐꯝ ꯊꯝꯂꯛꯈꯤ ꯍꯥꯏꯔꯤ꯫ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯐꯝ ꯑꯁꯤ ꯃꯃꯥꯡꯗꯁꯨ ꯄꯥꯡꯊꯣꯛꯅꯕ ꯊꯧꯔꯥꯡ ꯇꯧꯈꯤꯕꯅꯤ, ꯑꯗꯨꯕꯨ ꯃꯄꯨꯡ ꯐꯥꯗꯕ ꯈꯔꯗꯒꯤ ꯃꯤꯐꯝ ꯄꯥꯡꯊꯣꯛꯈꯤꯗꯕꯅꯤ꯫ ꯃꯔꯝ ꯑꯁꯤꯅ ꯃꯈꯥ ꯇꯥꯅ ꯃꯇꯝ ꯂꯧꯕꯤꯗꯅꯕ ꯍꯥꯏꯕꯗꯒꯤ ꯃꯊꯪꯒꯤ ꯌꯨꯝꯁꯀꯩꯁ ꯅꯨꯃꯤꯠ ꯐꯦꯕ꯭ꯔꯨꯋꯥꯔꯤꯒꯤ ꯇꯥꯔꯤꯛ 14ꯗ ꯃꯤꯐꯝ ꯑꯁꯤ ꯄꯥꯡꯊꯣꯛꯅꯕ ꯇꯧꯔꯒꯦ ꯍꯥꯏꯅ ꯁ꯭ꯄꯤꯀꯔꯅ ꯊꯥꯖꯕ ꯄꯤꯔꯛꯈꯤꯕꯅꯤ ꯍꯥꯏꯔꯤ꯫ ꯂꯣꯏꯅꯅ ꯑꯦꯁꯦꯝꯕ꯭ꯂꯤ ꯑꯃ ꯂꯩꯕꯒꯤ ꯃꯤꯌꯥꯝꯒꯤ ꯏꯍꯨꯜ ꯈꯪꯅ ꯃꯊꯧ ꯅꯤꯡꯊꯤꯅ ꯄꯥꯡꯊꯣꯛꯅꯕ ꯑꯦꯁꯦꯝꯕ꯭ꯂꯤꯒꯤ ꯃꯤꯐꯝꯁꯨ ꯄꯥꯡꯊꯣꯛꯅꯕꯁꯨ ꯁ꯭ꯄꯤꯀꯔꯗ ꯇꯛꯁꯤꯜꯂꯝꯈꯤ ꯍꯥꯏꯔꯤ꯫ ꯍꯤꯔꯝ ꯑꯁꯤꯒꯤ ꯃꯇꯥꯡꯗ ꯍꯥꯎꯁꯀꯤ ꯂꯤꯗꯔ ꯑꯣꯏꯔꯤꯕ ꯆꯤꯐ ꯃꯤꯅꯤꯁꯇꯔ N ꯕꯤꯔꯦꯟꯗꯁꯨ ꯋꯥꯐꯝ ꯑꯁꯤ ꯑꯊꯨꯕꯗ ꯈꯪꯍꯟꯅꯕ ꯍꯣꯠꯅꯒꯅꯤ ꯍꯥꯏꯅꯁꯨ ꯏꯃꯥꯒꯤ ꯃꯩꯔꯥꯒꯤ ꯀꯟꯚꯤꯅꯔ Th ꯁꯨꯖꯥꯇꯥꯅ ꯁ꯭ꯄꯤꯀꯔꯒ ꯎꯅꯔꯨꯔꯕ ꯃꯇꯨꯡꯗ ꯄꯥꯎꯃꯤꯁꯤꯡꯗ ꯐꯣꯡꯗꯣꯔꯛꯈꯤ꯫ MLA 10ꯒꯤ ꯃꯊꯛꯁꯤꯗ ꯄꯥꯅꯤꯁꯃꯦꯟ ꯄꯤꯕ ꯄꯤꯗꯕꯒꯤ ꯑꯃꯨꯛꯇꯪ ꯄ꯭ꯔꯤꯚꯤꯂꯦꯖ ꯏꯊꯤꯛ ꯀꯃꯤꯇꯤꯗꯣ ꯑꯊꯨꯕꯗ ꯐꯝꯕꯤꯌꯨ꯫ ꯃꯃꯥꯡꯗ ꯐꯝꯃꯒꯁꯨ ꯃꯣꯏꯒꯤ ꯀꯣꯔꯝ ꯐꯥꯗꯗꯅ ꯌꯩꯊꯣꯛꯈꯤꯕ ꯄꯣꯠꯇꯣ ꯑꯗꯨꯒꯤꯗꯣ ꯑꯃꯨꯛꯇ ꯇꯧꯕꯤꯌꯨꯅ ꯃꯗꯨ ꯍꯥꯟꯅ ꯔꯤꯀ꯭ꯋꯦꯁ ꯇꯧꯖꯩ꯫ ꯑꯗꯩꯗꯨꯗ ꯃꯣꯏꯅ ꯑꯩꯈꯣꯏꯁꯨ ꯑꯗꯨꯒꯤ ꯄ꯭ꯔꯣꯁꯦꯁꯤꯡ ꯇꯧꯕ ꯈꯣꯠꯇꯅ ꯂꯩꯔꯕꯅꯤ ꯁꯤꯅꯤ꯫ ꯑꯗꯣ ꯄ꯭ꯔꯣꯁꯦꯁꯤꯡ ꯍꯥꯏꯕꯤꯔꯅꯨ ꯁꯥꯔ, ꯏꯚꯤꯗꯦꯟꯁꯇꯤ ꯍꯦꯟꯅ ꯍꯦꯟꯅ ꯐꯪꯉꯛꯑꯕꯗꯨꯅꯤ꯫ ꯅꯍꯥꯟꯒꯤ ꯁ꯭ꯀꯨꯜꯒꯤ ꯃꯇꯥꯡꯗꯁꯨ ꯃꯣꯏ ꯇꯔꯨꯛ ꯑꯃꯁꯨ ꯏꯟꯚꯣꯜꯚ ꯇꯧꯗꯅ ꯃꯤꯅꯤꯁꯇꯔ ꯑꯃꯕꯨ ꯌꯥꯎꯅ ꯇꯧꯔꯕꯗꯨꯅꯤ꯫ ꯑꯗꯨꯅ ꯃꯔꯝ ꯑꯣꯏꯔꯒ ꯁꯤꯗꯗꯤ ꯃꯇꯝ ꯂꯧꯕꯗꯣ ꯂꯧꯕꯤꯔꯅꯨ, ꯍꯥꯏꯕꯗꯤ ꯁꯤꯖꯟꯒꯤꯁꯨ ꯑꯦꯁꯦꯝꯕ꯭ꯂꯤ ꯐꯝꯕꯒꯤ ꯑꯃꯁꯨ ꯂꯩꯕꯅꯤꯅ ꯏꯃꯥꯔꯖꯦꯟꯁꯤ ꯑꯗꯨꯁꯨ ꯀꯧꯕ, ꯑꯗꯨꯒꯤꯁꯨ ꯈꯟꯅꯔꯦ ꯍꯥꯏꯔ ꯈꯟꯅꯕꯗꯨ ꯌꯥꯔꯔꯣꯏ꯫ ꯑꯩꯈꯣꯏꯅ ꯍꯥꯏꯖꯔꯦ, ꯃꯣꯏꯗ ꯔꯤꯀ꯭ꯋꯦꯁ ꯇꯧꯔꯦ, ꯉꯁꯤ ꯌꯨꯝꯁꯀꯩꯁꯅꯤ, ꯃꯊꯪꯒꯤ ꯌꯨꯝꯁꯀꯩꯁ ꯐꯥꯎꯒꯤ ꯃꯅꯨꯡꯁꯤꯗ ꯄ꯭ꯔꯤꯚꯤꯂꯦꯖ ꯏꯊꯤꯛ ꯀꯃꯤꯇꯤꯁꯦ ꯊꯨꯅ ꯀꯧꯕꯤꯔꯒ ꯊꯨꯅ ꯐꯝꯕꯤꯌꯨ ꯍꯥꯏꯕꯗꯣ ꯍꯥꯏꯖꯔꯝꯃꯦ꯫ ꯑꯗꯨ ꯃꯣꯏ ꯌꯥꯍꯧꯔꯦ꯫ ꯃꯣꯏ ꯑꯊꯨꯕ ꯃꯇꯝꯗ ꯌꯨꯝꯁꯀꯩꯁ ꯐꯥꯎꯒꯤ ꯃꯅꯨꯡꯁꯤꯗ ꯑꯗꯨ ꯃꯣꯏ ꯐꯝꯃꯒꯦ ꯍꯥꯏꯔꯦ꯫ ꯑꯗꯨꯗ ꯌꯥꯎꯔꯤꯕ ꯃꯦꯝꯕꯔ ꯑꯃꯁꯨꯡ ꯆꯤꯌꯥꯔꯃꯦꯟ ꯃꯣꯏꯒꯤꯁꯨ ꯔꯦꯗꯤꯗ ꯂꯩꯅꯕ꯫